ꯃꯌꯥꯝꯅ ꯍꯦꯛ ꯍꯦꯛ ꯍꯥꯏꯔꯒꯅꯤ, ꯍꯧꯈꯤꯕ ꯍꯧꯈꯤꯕ ꯍꯥꯏ꯫ ꯍꯧꯈꯤꯕ ꯅꯩꯅꯗꯕ ꯌꯥꯔꯣꯏ꯫ ꯍꯧꯈꯤꯕꯒꯤ ꯅꯩꯅꯔꯒ ꯍꯧꯈꯤꯕꯗꯨꯒꯤ ꯃꯤꯁꯇꯦꯛꯇꯨ ꯂꯥꯛꯀꯗꯕ ꯖꯦꯅꯦꯔꯦꯁꯟꯗ ꯊꯣꯛꯇꯅꯕ ꯃꯗꯨꯕꯨ ꯔꯦꯛꯇꯤꯐꯥꯏ ꯇꯧꯔꯒ ꯇꯧꯕꯗꯨꯕꯨꯅꯤ ꯉꯁꯤꯒꯤ ꯖꯦꯅꯦꯔꯦꯁꯟꯅ ꯇꯧꯒꯗꯕꯁꯦ꯫ ꯍꯧꯈꯤꯕ ꯄꯟꯕꯒꯤ ꯅꯠꯇꯕ꯫ ꯑꯦꯗꯃꯤꯅꯤꯁꯇ꯭ꯔꯦꯇꯤꯚ ꯀꯟꯚꯤꯅꯤꯌꯦꯟꯅꯤ ꯍꯥꯏꯔꯀꯥꯟꯗ ꯁꯦꯝꯃꯝꯃꯤꯕ ꯗꯤꯁꯇ꯭ꯔꯤꯛꯀꯤ ꯁ꯭ꯇꯥꯏꯜꯁꯤ, ꯁꯄꯣꯁ ꯑꯦꯛꯖꯥꯝꯄꯜ ꯑꯃꯈꯛ ꯄꯤꯖꯒꯦ ꯁꯥꯔ, ꯁꯗꯔ ꯍꯤꯜꯁ, ꯀꯥꯡꯄꯣꯛꯄꯤ, ꯕꯤꯁꯅꯨꯄꯨꯔ ꯌꯧꯋꯦꯕ꯫ ꯑꯗꯣ ꯃꯩ ꯑꯃ ꯆꯥꯛꯀꯥꯟꯗ ꯅꯠꯇ꯭ꯔꯒꯅ ꯀꯩꯅꯣꯝꯃ ꯏꯔꯥꯡ ꯑꯃ ꯊꯣꯛꯀꯥꯟꯗ ꯀꯥꯡꯄꯣꯛꯄꯤꯗꯒꯤ ꯄꯨꯂꯤꯁꯇꯨ ꯀꯗꯥꯏꯗꯅꯣ ꯆꯠꯂꯒ ꯐꯥꯌꯔ ꯕ꯭ꯔꯤꯒꯦꯗꯇꯨ ꯀꯥꯏꯗꯅꯣꯕ ꯇꯧꯗꯣꯏ? ꯕꯤꯁꯅꯨꯄꯨꯔ ꯕꯖꯥꯔ ꯌꯧꯋꯦ꯫ ꯁꯣꯝꯗꯅ ꯊꯧꯕꯥꯜ ꯀꯩꯅꯣꯒꯤ ꯃꯃꯥꯡ ꯌꯧꯋꯦ꯫ ꯗꯤꯁꯇ꯭ꯔꯤꯛ ꯀ꯭ꯔꯤꯌꯦꯁꯟ ꯇꯧꯔꯝꯃꯤꯁꯤ not on the basis of the administrative convenience, but it was created for political convenience ꯍꯥꯏꯅꯤꯡꯉꯦꯕ ꯑꯩꯗꯤ꯫ ꯑꯗꯨꯅꯦꯕ ꯉꯁꯤꯒꯤ ꯑꯩꯈꯣꯏꯅ ꯊꯦꯡꯅꯔꯤꯕꯁꯦ꯫ ꯑꯗꯒꯤ ꯑꯃꯅ ꯈ꯭ꯋꯥꯏꯗꯒꯤ ꯑꯩꯈꯣꯏ ꯃꯅꯤꯄꯨꯔꯒꯤ ꯂꯥꯏꯕꯛ ꯊꯤꯕ, ꯃꯅꯤꯄꯨꯔꯒꯤ ꯈ꯭ꯋꯥꯏꯗꯒꯤ ꯂꯥꯏꯕꯛ ꯊꯤꯕꯁꯦ ꯑꯩꯈꯣꯏ ꯏꯊꯅꯤꯛ ꯕꯦꯁꯇ, ꯗꯤꯁꯇ꯭ꯔꯤꯛꯁꯤ ꯏꯊꯅꯤꯛ ꯕꯦꯁ ꯑꯣꯏꯅ ꯂꯧꯕꯗꯧꯅ ꯇꯧꯕꯁꯦ꯫ ꯗꯤꯁꯇ꯭ꯔꯤꯛ ꯀ꯭ꯔꯤꯌꯦꯁꯟꯁꯤ ꯏꯊꯅꯤꯛ ꯕꯦꯁ ꯑꯣꯏꯅ ꯗꯤꯁꯇ꯭ꯔꯤꯛꯇꯨ ꯀ꯭ꯔꯤꯌꯦꯠ ꯇꯧꯔꯒꯗꯤ ꯗꯤꯁꯇ꯭ꯔꯤꯛꯇꯨ ꯃꯣꯏꯒꯤꯅꯦꯅ ꯈꯟꯕꯗꯧꯅ, as a whole Manipur or as a whole Indiaꯁꯦ ꯑꯩꯈꯣꯏ ꯀꯥꯎꯊꯣꯛꯄꯗꯧꯅ, ꯃꯁꯤ ꯑꯆꯧꯕ ꯌꯥꯝ ꯁꯥꯡꯅ ꯁꯣꯏꯔꯒ ꯀꯩꯅꯣ ꯇꯧꯔꯒ ꯂꯥꯛꯈ꯭ꯔꯕꯅꯤ꯫ ꯍꯧꯖꯤꯛꯄꯨꯗꯤ ꯆꯨꯝꯊꯣꯛꯄ ꯄꯥꯛ ꯍꯦꯛ ꯉꯝꯃꯣꯏ꯫ ꯑꯗꯨꯕꯨ ꯁꯣꯏꯔꯛꯏꯕ ꯑꯩꯈꯣꯏꯗ ꯇꯧꯔꯝꯃꯤꯕ ꯃꯌꯥꯝꯁꯤꯗꯤ ꯑꯩꯈꯣꯏꯁꯤ ꯀꯝꯃꯨꯅꯤꯇꯤ ꯈꯨꯗꯤꯡꯃꯛꯁꯤ ꯑꯩꯈꯣꯏ ꯑꯦꯁ ꯑꯦ ꯃꯅꯤꯄꯨꯔꯤ, ꯃꯅꯤꯄꯨꯔꯤ ꯇꯥꯡꯈꯨꯜ, ꯃꯅꯤꯄꯨꯔꯤ ꯃꯩꯇꯩ, ꯃꯅꯤꯄꯨꯔꯤ ꯄꯥꯡꯒꯜ ꯑꯣꯔ ꯃꯅꯤꯄꯨꯔꯤ ꯊꯥꯗꯧ ꯑꯣꯔ ꯃꯅꯤꯄꯨꯔꯤ ꯄꯥꯏꯇꯦ ꯍꯥꯏꯗꯅ ꯑꯩꯈꯣꯏꯁꯤ ꯆꯥꯎꯊꯣꯛꯆꯕ ꯉꯝꯖꯗꯕꯒꯤ ꯄꯣꯠ ꯑꯃ ꯑꯩꯈꯣꯏꯗ ꯌꯥꯝ ꯁꯥꯊꯤꯕ ꯂꯥꯏꯅꯥ ꯑꯃ ꯑꯩꯈꯣꯏ ꯃꯅꯤꯄꯨꯔꯗ ꯂꯩꯈ꯭ꯔꯦ꯫ ꯃꯁꯤ ꯌꯥꯝ ꯀ꯭ꯔꯣꯅꯤꯛꯅꯤ꯫ ꯑꯗꯨꯅ ꯃꯁꯤ ꯁꯦꯡꯗꯣꯛꯄꯗꯤ, ꯆꯨꯝꯊꯣꯛꯄꯗꯤ ꯃꯇꯝ ꯆꯪꯒꯅꯤ, ꯑꯗꯨꯕꯨ ꯆꯨꯝꯊꯣꯛꯇꯕꯗꯤ ꯌꯥꯔꯣꯏ꯫ ꯏꯝꯐꯥꯜꯗ ꯖꯥꯇꯤ ꯈꯨꯗꯤꯡꯃꯛ ꯂꯩ, ꯃꯐꯝ ꯃꯐꯝ ꯈꯨꯗꯤꯡꯗ, ꯊꯧꯕꯥꯜꯗ ꯂꯩ, ꯑꯃꯗ ꯂꯩ꯫ ꯑꯗꯨꯅ ꯃꯁꯤꯒꯤ ꯄꯣꯠꯁꯤꯃ ꯁꯥꯔ ꯑꯩꯈꯣꯏꯗ ꯌꯥꯝ, ꯑꯩꯈꯣꯏꯒꯤ ꯄꯤꯁꯇ ꯌꯥꯝ ꯀꯟꯅ ꯏꯐꯦꯛ ꯇꯧꯔꯛꯏꯁꯦ ꯃꯁꯤꯅꯤ꯫ ꯑꯗꯨꯅ ꯑꯩꯅ ꯍꯧꯖꯤꯛ ꯑꯣꯅꯔꯦꯕꯜ ꯃꯦꯝꯕꯔꯅ ꯕꯥꯎꯟꯗꯔꯤ, ꯗꯤꯁꯇ꯭ꯔꯤꯛ ꯕꯥꯎꯟꯗꯔꯤꯁꯤꯗꯤ ꯑꯦꯗꯃꯤꯅꯤꯁꯇ꯭ꯔꯦꯇꯤꯚ ꯀꯟꯚꯤꯅꯤꯌꯦꯟꯒꯤꯗꯃꯛꯇ ꯑꯗꯨꯒꯤ ꯕꯦꯁꯤꯁꯇ ꯁꯦꯝꯗꯣꯛꯄꯗꯨꯗꯤ ꯌꯥꯝ ꯇꯉꯥꯏ ꯐꯗꯦ, not on the ethnic line. ꯑꯗꯨꯅ ꯑꯦꯗꯃꯤꯅꯤꯁꯇ꯭ꯔꯦꯇꯤꯚ ꯀꯟꯚꯤꯅꯤꯌꯦꯟ ꯍꯧꯖꯤꯛ ꯍꯥꯏꯔꯤꯗꯨ ꯆꯨꯝꯃꯦ꯫ ꯀꯩꯅꯣꯗ ꯅꯣꯅꯦꯅ ꯁꯤ ꯂꯩꯔꯦ, ꯅꯣꯅꯦ ꯁꯤꯗ ꯂꯩꯔꯕ ꯅꯣꯅꯦꯗꯨꯒꯤ ꯃꯅꯥꯛꯇ ꯇꯥꯕ ꯅꯥꯒꯥ ꯈꯨꯟꯗꯨ ꯅꯣꯅꯦꯗ ꯑꯗꯨꯝ ꯄꯨꯟꯕꯗ ꯀꯩꯁꯨ ꯑꯀꯥꯏꯕ ꯂꯩꯇꯦ꯫ ꯆꯨꯔꯆꯥꯟꯄꯨꯔ ꯁꯤ ꯂꯩꯔꯦ, ꯆꯨꯔꯆꯥꯟꯄꯨꯔꯒꯤ ꯁꯤꯗ ꯇꯥꯗꯅ ꯂꯩꯕ ꯄꯥꯏꯇꯦ ꯅꯠꯇ꯭ꯔꯒ ꯑꯦꯅꯤꯕꯣꯗꯤ ꯄꯨꯟꯕ ꯀꯥꯏ ꯂꯩ꯫ ꯑꯗ ꯈ꯭ꯋꯥꯏꯗꯒꯤ ꯁꯥꯊꯤꯔꯛꯏꯁꯦ ꯑꯩꯈꯣꯏ ꯁꯤꯗꯩꯗ ꯖꯒꯥ ꯖꯒꯥꯒꯤ ꯃꯥ ꯃꯥꯒꯤ ꯗꯤꯁꯇ꯭ꯔꯤꯛꯇꯨꯗ ꯅꯤꯡꯊꯧ ꯑꯣꯏꯕꯩ ꯇꯥꯏꯞꯇ, ꯃꯥꯅ ꯃꯄꯨ ꯑꯣꯏꯕꯩ ꯇꯥꯏꯞꯇ ꯃꯩꯍꯧꯔꯣꯟꯗꯒꯤ ꯂꯩꯃꯤꯟꯅꯔꯕ ꯀꯝꯃꯨꯅꯤꯇꯤꯁꯤꯡꯁꯤꯗꯩꯗ ꯇꯦꯛꯁ ꯂꯧꯕ ꯍꯧꯔꯛꯑꯦ ꯍꯥꯏꯒꯨꯝꯕ, ꯆꯪꯕꯗ ꯆꯦꯛ ꯇꯧꯔꯦ ꯍꯥꯏꯕꯒꯨꯝꯕ, ꯌꯥꯝꯅ ꯑꯩꯈꯣꯏꯒꯤ ꯂꯩꯔꯤꯕ ꯚꯥꯔꯠꯀꯤ ꯗꯦꯃꯣꯀ꯭ꯔꯦꯇꯤꯛ ꯁꯦꯇꯞꯁꯤꯒ ꯌꯥꯝ ꯆꯥꯟꯅꯗꯕ ꯍꯥꯏꯇꯥꯔꯦ ꯁꯥꯔ꯫ ꯑꯗꯨꯒꯨꯝꯕꯁꯤꯡꯁꯤ ꯈꯔ ꯑꯩꯈꯣꯏ ꯊꯥꯗꯣꯛꯍꯟꯅꯤꯡꯉꯤ ꯃꯅꯤꯄꯨꯔꯒꯤ ꯄ꯭ꯔꯖꯥ ꯄꯨꯝꯅꯃꯛꯇꯅꯤ ꯑꯩꯅ ꯍꯥꯏꯖꯔꯤꯁꯦ꯫ ꯑꯗꯨ then ꯑꯣꯟꯂꯤ ꯑꯩꯈꯣꯏ ꯄꯨꯟꯅ ꯍꯤꯡꯃꯤꯟꯅꯕꯒꯤ ꯋꯥꯈꯜ ꯑꯃ ꯂꯥꯛꯀꯅꯤ꯫ ꯉꯁꯤ ꯃꯣꯏꯅ ꯇꯥꯜꯂꯛꯏꯕ ꯑꯦꯛꯖꯥꯝꯄꯜ, ꯀꯥꯡꯄꯣꯛꯄꯤꯒꯤꯗ ꯂꯩꯕ ꯅꯥꯒꯥꯁꯤꯡꯅ ꯇꯥꯜꯂꯛꯏꯕ, ꯆꯨꯔꯆꯥꯟꯄꯨꯔꯗ ꯂꯩꯕ ꯅꯥꯒꯥꯁꯤꯡꯅ ꯇꯥꯜꯂꯛꯏꯁꯤ, ꯃꯣꯏꯗ ꯁꯔꯀꯥꯔꯒꯤ ꯐꯪꯐꯝ ꯊꯣꯛꯄ ꯍꯛ, ꯃꯗꯨꯒꯤ ꯕꯦꯅꯤꯐꯤꯠꯁ, ꯃꯣꯏ ꯈꯨꯟ ꯑꯃꯅꯤ, ꯄ꯭ꯔꯖꯥ ꯑꯃꯅꯦꯅ ꯂꯩꯔꯤꯕꯁꯤꯡꯗꯨ ꯆꯞ ꯆꯥꯅ ꯐꯪꯉꯗꯤ ꯃꯣꯏ ꯃꯗꯨ ꯀꯩꯁꯨ ꯇꯥꯜꯂꯛꯑꯣꯏꯕ꯫ ꯐꯪꯗꯕꯗꯒꯤ ꯇꯥꯜꯂꯛꯏꯅꯦꯕ꯫ ꯑꯗꯨꯅ ꯃꯗꯨꯅ ꯁꯤꯒꯨꯝꯕ ꯀꯝꯃꯨꯅꯤꯇꯤ ꯂꯥꯏꯟꯗ ꯋꯥꯛ ꯇꯧꯅꯔꯛꯄꯁꯦ, ꯃꯁꯤ ꯈ꯭ꯋꯥꯏꯗꯒꯤ ꯑꯟꯐꯣꯔꯆꯨꯅꯦꯠ, ꯈ꯭ꯋꯥꯏꯗꯒꯤ ꯂꯥꯏꯕꯛ ꯊꯤꯕꯅꯦꯅ ꯂꯧꯏ꯫ ꯑꯗꯨꯅ ꯁꯥꯔ, ꯑꯩꯈꯣꯏ ꯗꯤꯁꯇ꯭ꯔꯤꯛ ꯌꯥꯠꯈꯤꯕꯁꯤ ꯑꯩꯈꯣꯏꯒꯤ ꯑꯦꯛꯖꯤꯁꯇꯤꯡ ꯁꯕ ꯗꯤꯕꯤꯖꯟ, ꯍꯥꯟꯅꯗꯤ ꯃꯅꯤꯄꯨꯔ ꯅꯣꯔꯠ, ꯃꯅꯤꯄꯨꯔ ꯁꯥꯎꯠ, ꯁꯦꯟꯇ꯭ꯔꯦꯜ ꯍꯥꯏꯅ ꯇꯧꯔꯒ ꯂꯩꯔꯝꯕꯅꯤ꯫ ꯑꯗꯣ ꯃꯇꯝ ꯃꯇꯝꯒꯤ ꯗꯔꯀꯥꯔꯒꯤ ꯃꯇꯨꯡ ꯏꯟꯅ ꯌꯥꯠꯈ꯭ꯔꯦ꯫ ꯑꯗꯣ ꯌꯥꯠꯈꯤꯕꯗꯨꯗꯩꯗ ꯍꯧꯖꯤꯛ ꯌꯥꯝꯅ ꯀꯟꯇ꯭ꯔꯣꯚꯔꯁꯤꯌꯦꯜ ꯑꯣꯏꯔꯤꯁꯤ ꯍꯧꯖꯤꯛꯀꯤ ꯗꯤꯁꯇ꯭ꯔꯤꯛ 10, ꯍꯥꯟꯅ ꯂꯩꯔꯝꯕ ꯗꯤꯁꯇ꯭ꯔꯤꯛꯁꯤꯡꯗꯒꯤ ꯑꯅꯧꯕ ꯍꯥꯞꯀꯠꯂꯒ ꯁꯦꯝꯃꯛꯄꯁꯤꯗꯩꯗ ꯑꯣꯅꯔꯦꯕꯜ ꯃꯦꯝꯕꯔꯅ ꯄꯨꯈꯠꯂꯛꯏꯁꯤ, ꯏꯚꯟ ꯃꯥꯒꯤ ꯀꯥꯝꯖꯣꯡ ꯗꯤꯁꯇ꯭ꯔꯤꯛꯁꯤꯃꯛ ꯃꯥ ꯅꯨꯡꯉꯥꯏꯇ꯭ꯔꯦ ꯍꯥꯏꯕꯅꯤ, ꯃꯥꯒꯤ ꯂꯩꯔꯤꯕ ꯄꯣꯠ ꯀꯩꯅꯣ ꯃꯌꯥꯝꯁꯦ꯫ ꯑꯗꯨꯅ ꯃꯁꯤꯁꯤ ꯁꯥꯔ ꯈꯔ ꯄꯣꯂꯤꯇꯤꯀꯦꯜ ꯑꯣꯏ, ꯑꯗꯨꯒ ꯈꯔꯁꯨ ꯂꯨꯏ꯫ ꯁꯤꯒꯤ ꯗꯤꯁꯇ꯭ꯔꯤꯛꯀꯤ ꯔꯤꯑꯣꯔꯒꯅꯥꯏꯖꯦꯁꯟ ꯑꯃꯗꯤ ꯗꯔꯀꯥꯔ ꯂꯩ꯫ ꯗꯤꯁꯇ꯭ꯔꯤꯛ ꯔꯤꯑꯣꯔꯒꯅꯥꯏꯖꯦꯁꯟ ꯑꯃꯗꯤ ꯗꯔꯀꯥꯔꯗꯤ ꯂꯩꯔꯦ, ꯑꯗꯨꯕꯨ ꯃꯁꯤꯁꯤ ꯑꯩꯈꯣꯏ ꯐꯖꯅ ꯑꯩꯈꯣꯏ ꯂꯩꯃꯤꯟꯅꯔꯤꯕ ꯃꯦꯝꯕꯔꯁꯤꯡ ꯄꯨꯟꯅ ꯇꯥꯟꯅꯔꯒ, ꯑꯗꯨꯒ ꯏꯚꯟ ꯁꯤꯚꯤꯜ ꯁꯣꯁꯥꯏꯇꯤꯁꯤꯡ ꯇꯧꯔꯀꯥꯟꯗ ꯑꯃꯨꯛꯇꯪ ꯐꯝꯃꯤꯟꯅꯔꯒ ꯔꯤꯑꯣꯔꯒꯅꯥꯏꯖꯦꯁꯟ ꯑꯃ ꯇꯧꯕꯗꯤ ꯌꯥꯝ ꯇꯉꯥꯏ ꯐꯗꯕ꯭ꯔꯥ ꯍꯥꯏꯕꯁꯨ ꯑꯩꯉꯣꯟꯗ ꯐꯤꯜ ꯇꯧꯖꯩ ꯁꯥꯔ꯫